ꯌꯦꯔꯨꯝꯁꯨ ꯌꯥꯎꯔꯦ ꯃꯃꯥꯅ ꯐꯨꯠꯄꯤꯕꯩ ꯆꯥꯒꯤ ꯆꯤꯛꯀꯟꯁꯨ ꯌꯥꯝ ꯄꯥꯝꯗꯥꯏꯅꯤ ꯆꯥꯗꯦ ꯁꯦ ꯁꯤ ꯆꯥꯊꯣꯛꯀꯣ ꯍꯜꯂꯣ ꯂꯥꯛꯇꯦꯅꯦ ꯏꯕꯨꯡꯉꯣ ꯉꯔꯥꯡꯗꯒꯤꯔꯣ ꯉꯁꯤꯗꯒꯤꯔꯣ ꯂꯩꯔꯝꯗ꯭ꯔꯤꯁꯦ ꯃꯃꯥꯎ ꯀꯩꯅꯣ ꯑꯗꯨꯝ ꯃꯨꯟꯅ ꯌꯦꯡꯉꯤꯗꯨꯕꯣ ꯑꯩ ꯁꯦꯜ ꯈꯔ ꯂꯧ ꯂꯥꯛꯑꯦ ꯁꯦꯜ ꯑꯃꯐꯥꯎ ꯂꯩꯇ꯭ꯔꯦ ꯁꯦꯜ ꯈꯔ ꯄꯤꯔꯛꯑꯣ ꯁꯦꯜꯁꯨ ꯄꯤꯒꯦ ꯏꯃꯥ ꯆꯥꯛ ꯆꯥꯒꯦ ꯇꯧꯔꯝꯕꯅꯤ ꯆꯥꯛ ꯈꯔ ꯍꯥꯟꯅ ꯆꯥꯁꯤ ꯂꯥꯛꯑꯣ ꯍꯣꯏ ꯆꯥꯒꯦꯕꯁꯦ ꯁꯦꯜꯗꯣ ꯍꯥꯟꯅ ꯄꯤꯔꯛꯑꯣꯕ ꯀꯥꯏꯅꯣ ꯄꯨꯊꯣꯔꯛꯑꯣ ꯁꯦꯜꯗꯣ ꯍꯥꯟꯅ ꯄꯤꯔꯛꯑꯣꯕ ꯅꯪꯅ ꯄꯥꯝꯕ ꯌꯦꯟꯗꯨꯁꯨ ꯊꯣꯡꯉꯦ ꯂꯥꯛꯑꯣ ꯆꯥꯛ ꯍꯥꯟꯅ ꯆꯥꯁꯤ ꯂꯥꯛꯑꯣ ꯆꯥꯒꯦꯕ ꯁꯦꯕ ꯁꯦꯜꯗꯣ ꯍꯥꯟꯅ ꯄꯨꯊꯣꯔꯛꯑꯣꯕ ꯍꯣꯏꯁꯦ ꯅꯪ ꯂꯩꯔꯝꯃꯣ ꯑꯗꯨꯗꯤ ꯁꯦꯜ ꯂꯧꯊꯣꯛꯈꯤꯀꯣ ꯂꯧꯊꯣꯛꯎꯔꯣꯁꯦ ꯀꯥꯏꯅꯣ ꯄꯤꯔꯛꯑꯣꯕꯁꯦ ꯁꯤ ꯍꯥꯟꯅ ꯆꯥꯎꯁꯦ ꯑꯁ ꯌꯦꯟ ꯊꯣꯡꯕꯁꯤ ꯆꯥꯎ ꯑꯃ ꯆꯥꯎꯁꯦ ꯁꯤ ꯆꯥꯈꯣ ꯃꯤ ꯅꯆꯥꯅꯨꯄꯥ ꯂꯥꯛꯑꯝꯕ꯭ꯔꯥ ꯀꯔꯤꯒꯤ ꯁꯦꯟꯅꯣ ꯃꯔꯨꯞꯀꯤꯅꯦ ꯅꯆꯤꯟ ꯊꯤꯒꯅꯨ ꯍꯣꯏ ꯄꯥꯕꯨꯡ ꯇꯞ ꯇꯞꯅ ꯉꯥꯡꯕꯤꯌꯨ ꯀꯩꯗꯧꯔꯒꯦ ꯀꯌꯥꯔꯛ ꯁꯨꯔꯦ ꯌꯨꯝꯁꯤꯗ ꯅꯆꯥꯅꯨꯄꯥꯁꯦ ꯍꯟꯖꯟꯅ ꯆꯦꯜꯂꯛꯏꯕ ꯅꯪꯅ ꯅꯨꯡꯁꯤꯕꯗꯒꯤ ꯅꯆꯥꯅꯨꯄꯥꯁꯦ ꯍꯥꯠꯇꯣꯔꯦꯗꯅ ꯐꯅꯤ ꯅꯪꯅ ꯍꯥꯠꯇ꯭ꯔꯤꯉꯩꯗ ꯑꯩꯅ ꯍꯥꯟꯅ ꯍꯥꯠꯄ ꯍꯣꯏ ꯇꯥꯔꯦꯗꯅ ꯄꯥꯕꯨꯡ ꯑꯝꯇ ꯉꯥꯏꯈꯣ ꯉꯥꯏꯈꯣ ꯃꯤ ꯃꯣꯏ ꯄꯥꯕꯨꯡ ꯉꯥꯏꯈꯣ ꯏꯕꯨꯡꯉꯣ ꯄꯥꯏꯔꯛꯀꯅꯨ ꯏꯕꯨꯡꯉꯣꯗꯣ ꯃꯣꯏ ꯄꯥꯕꯨꯡ ꯎꯕꯗꯩ ꯄꯥꯈꯠꯂ ꯂꯩꯔꯕꯅꯦꯕ ꯑꯩꯉꯣꯟꯗ ꯊꯦꯝꯃꯛꯀꯅꯨ ꯏꯕꯨꯡꯉꯣ ꯑꯩ ꯍꯥꯏꯅꯒꯦ ꯃꯤ ꯈꯪꯉꯅꯤ ꯃꯥꯅ ꯂꯣꯠꯀꯦꯅ ꯂꯣꯠꯂꯕꯗ ꯀꯗꯥꯏꯗꯅꯣ ꯉꯁꯤꯗꯤ ꯏꯕꯨꯡꯉꯣꯗꯣ ꯅꯪꯒꯤ ꯃꯈꯣꯟ ꯇꯥꯕꯗꯩ ꯄꯥꯈꯠꯂ ꯂꯩꯔꯕꯅꯦ ꯃꯤ ꯑꯩ ꯇꯧꯒꯦꯕ ꯉꯥꯏꯈꯣꯕ ꯇꯞꯅ ꯍꯥꯏꯅꯁꯦ ꯍꯥꯏꯕ ꯃꯈꯣꯡ ꯃꯈꯨꯠꯇꯣ ꯊꯤꯒꯦꯛꯇ ꯉꯥꯏꯈꯣꯕ ꯑꯩ ꯍꯪꯒꯦꯕ ꯏꯕꯨꯡꯉꯣꯁꯦ ꯑꯩ ꯍꯥꯏꯒꯦ ꯃꯤ ꯑꯣꯏꯗꯅ ꯅꯆꯥꯅꯨꯄꯥꯁꯦ ꯂꯣꯏꯅꯃꯛ ꯃꯥꯡꯍꯜꯂꯤꯕ ꯅꯠꯇ꯭ꯔꯥ ꯏꯕꯨꯡꯉꯣ ꯃꯌꯥꯝ ꯅꯪꯅꯦ ꯊꯣꯡ ꯑꯝꯇ ꯃꯔꯨꯞꯅꯦ ꯍꯥꯡꯉꯨꯁꯦ ꯊꯣꯡꯒ ꯂꯣꯜꯂꯗꯅ ꯃꯥꯅ ꯇꯧꯔꯤꯁꯦ ꯄꯥꯏꯊꯣꯡꯕ ꯏꯕꯨꯡꯉꯣ ꯑꯦ ꯂꯩꯃ ꯅꯃꯥꯁꯦ ꯀꯩꯅꯣꯝꯃ ꯇꯧꯈ꯭ꯔꯦꯅꯦ ꯑꯃꯨꯛꯇꯗꯤ ꯗꯥꯛꯇꯔꯗ ꯐꯣꯟ ꯇꯧꯁꯤꯅꯦꯍꯦ ꯅꯪꯕꯣ ꯂꯩꯃ ꯇꯥꯃꯣ ꯏꯇꯩꯃꯁꯦ ꯃꯇꯝ ꯆꯥꯅ ꯇꯨꯝꯕ ꯆꯥꯗꯕꯁꯦ ꯌꯥꯝ ꯀꯨꯏꯔ ꯃꯥꯅꯦ ꯃꯁꯥ ꯌꯥꯝ ꯁꯣꯛꯆꯜꯂꯝꯃꯦ ꯈꯤꯇꯪꯗꯤ ꯀꯦꯌꯔ ꯂꯧꯍꯟꯅꯤꯡꯉꯤ ꯐꯅꯤ ꯗꯥꯛꯇꯔ ꯄꯥꯏꯈꯣꯝꯕ ꯏꯕꯨꯡꯉꯣ ꯏꯇꯩꯃꯁꯦ ꯅꯪꯒꯤ ꯈꯟꯕꯗ ꯌꯥꯝ ꯋꯥꯖꯔꯕꯅꯤ ꯏꯇꯩꯃꯁꯦ ꯑꯩꯒꯤ ꯄꯦꯁꯦꯟꯠ ꯑꯣꯏꯔꯒ ꯁꯤꯚꯤꯌꯔ ꯗꯤꯄ꯭ꯔꯦꯁꯟ ꯅꯥꯔꯒ ꯂꯩꯕꯁꯦ ꯀꯨꯏꯔꯕꯅꯤ ꯅꯣꯏꯅ ꯈꯪꯗꯕꯒꯤ ꯋꯥꯅꯤ ꯅꯪꯕꯨ ꯏꯇꯩꯃꯒꯤ ꯀꯩꯝꯇ ꯈꯟꯗ꯭ꯔꯕꯅꯦ ꯑꯩꯗꯤ ꯈꯔ ꯈꯜꯍꯟꯅꯤꯡꯉꯤꯀꯣ ꯐꯔꯦ ꯇꯥꯃꯣ ꯑꯩ ꯑꯃꯨꯛ ꯊꯣꯛꯑꯒꯦ ꯅꯨꯡꯉꯥꯏꯔꯛꯇ꯭ꯔꯁꯨ ꯑꯗꯨꯝ ꯍꯥꯏꯕꯤꯔꯛꯑꯣ ꯀꯩꯗꯧꯔꯒꯦ 이만 하세요. 그동안 하세요. 그이 랭크래. 그이 말로. 그동안 이만 하요. 이만 좀 깨끗하게 바뀌. 그다이 바뀌어 봐.